ꯃꯌꯥꯏ ꯐꯝꯕꯤꯔꯣ꯫ ꯃꯌꯥꯏ ꯐꯝꯕꯤꯔꯣ꯫ ꯒꯦꯁ ꯑꯣꯐ ꯑꯣꯅꯔ ꯑꯃꯗꯤ ꯁ꯭ꯄꯦꯁꯦꯜ ꯏꯟꯚꯥꯏꯇꯤꯁꯤꯡ ꯃꯈꯣꯏ ꯃꯈꯣꯏꯒꯤ ꯐꯝꯐꯝ ꯂꯥꯡꯗ꯫ ꯅꯣꯡꯃꯥꯏꯊꯦꯝ ꯁꯥꯟꯇꯀꯨꯃꯥꯔ, ꯁꯦꯀ꯭ꯔꯦꯇꯔꯤ꯫ ꯊꯣꯏꯗꯣꯛꯅ ꯑꯦꯛꯖꯥꯃꯤꯅꯦꯁꯟ ꯑꯁꯤꯗ ꯃꯥꯏ ꯄꯨꯕꯤꯔꯛꯂꯕ ꯑꯍꯥꯟꯕꯗ ꯑꯩꯅ ꯏꯀꯥꯏ ꯈꯨꯝꯖꯔꯤꯕ ꯁ꯭ꯀꯨꯜ ꯑꯁꯤꯒꯤ ꯄ꯭ꯔꯤꯟꯁꯤꯄꯥꯜ꯫ ꯀꯩꯊꯦꯜ ꯑꯁꯤꯒꯤ ꯄ꯭ꯔꯣꯕ꯭ꯂꯦꯝꯅ ꯑꯩꯈꯣꯏ ꯃꯤ ꯌꯥꯝꯅ ꯄꯨꯟꯕ ꯌꯥꯗꯕꯒꯤ ꯇꯥꯟꯖꯥꯗꯒꯤ ꯑꯩꯈꯣꯏ ꯄꯤꯛꯇꯛꯅ ꯌꯥꯝ ꯆꯝꯅ ꯁꯤꯟꯖꯕ ꯊꯧꯔꯝ ꯑꯁꯤ ꯄ꯭ꯔꯤꯊꯤꯕꯤꯒꯤ ꯀꯥꯆꯤꯟ ꯀꯣꯌꯥ ꯁꯤꯟ ꯊꯨꯡꯅ ꯌꯧꯅꯅꯕꯒꯤꯗꯃꯛꯇ ꯂꯦꯡꯗ꯭ꯔꯤꯕ ꯑꯁꯤ ꯑꯩꯈꯣꯏ ꯇꯧꯕꯗ ꯑꯩꯈꯣꯏ ꯏꯆꯝ ꯆꯝꯅ ꯑꯩꯈꯣꯏ ꯇꯧꯅꯅꯕ ꯑꯩꯈꯣꯏ ꯈꯟꯖꯔꯝꯕꯅꯤ꯫ ꯑꯗꯨꯕꯨ ꯇꯉꯥꯏ ꯐꯗꯕ ꯑꯩꯈꯣꯏꯒꯤ ꯂꯩꯔꯤꯕ ꯑꯩꯈꯣꯏ ꯀꯣꯚꯤꯗ-19ꯒꯤ ꯄ꯭ꯔꯣꯕ꯭ꯂꯦꯝꯁꯤꯅ ꯃꯔꯝ ꯑꯣꯏꯔꯒ ꯏꯀꯥꯏ ꯈꯨꯝꯅꯖꯕ ꯑꯩꯈꯣꯏꯒꯤ ꯁꯥꯔ ꯃꯪꯒꯤ VP ꯃꯁꯥꯃꯛ ꯑꯩꯒ ꯂꯣꯏꯅꯖꯔꯒ ꯉꯔꯥꯡ ꯄꯨꯂꯤꯁꯇ ꯆꯠꯆꯔꯨꯕꯅꯤ꯫ ꯑꯗꯨꯗ ꯄꯨꯂꯤꯁꯅ ꯃꯗꯨ ꯃꯤ ꯌꯥꯝꯅ ꯇꯤꯟꯕꯁꯨ ꯌꯥꯔꯣꯏ, ꯃꯤ 20ꯗꯒꯤ ꯍꯦꯟꯅ ꯇꯤꯟꯕ ꯌꯥꯔꯣꯏ꯫ ꯑꯗꯨꯒ ꯀꯔꯤꯒꯨꯝꯕ ꯄꯥꯔꯃꯤꯁꯟ ꯑꯃ ꯌꯥꯎꯗ꯭ꯔꯒꯗꯤ ꯃꯗꯨꯁꯨ ꯑꯩꯈꯣꯏꯅ ꯑꯩꯈꯣꯏꯒꯤ ꯑꯟꯗꯔꯁꯇꯦꯟꯗꯤꯡꯅꯤ, ꯃꯗꯨ ꯑꯩꯈꯣꯏ ꯑꯌꯥꯕ ꯄꯤꯕ ꯉꯝꯗꯦꯅ ꯍꯥꯏꯔꯛꯄꯗꯒꯤ ꯑꯩꯈꯣꯏ DCꯗ ꯄꯥꯎ ꯐꯥꯎꯅꯔꯀꯥꯟꯗ ꯑꯩꯈꯣꯏ ꯄꯥꯔꯃꯤꯁꯟ ꯂꯧꯖꯔꯒ ꯍꯥꯏꯔꯤꯕ ꯄ꯭ꯔꯣꯒ꯭ꯔꯥꯝꯁꯤ ꯑꯩꯈꯣꯏ ꯌꯥꯝ ꯄꯤꯛꯇꯛꯅ ꯁ꯭ꯀꯨꯜꯗ ꯇꯧꯒꯗꯕ ꯄ꯭ꯔꯣꯒ꯭ꯔꯥꯝꯗꯣ ꯏꯃꯔꯖꯦꯟꯁꯤ ꯑꯣꯏꯅ ꯑꯩꯈꯣꯏ ꯁꯤꯗ ꯇꯧꯖꯕꯅꯤ꯫ ꯃꯤ ꯌꯥꯝꯍꯟꯕ ꯌꯥꯗꯕꯅ ꯃꯔꯝ ꯑꯣꯏꯔꯒ ꯇꯧꯕꯇꯕꯨ ꯑꯩꯈꯣꯏ ꯃꯤ ꯌꯥꯝꯕ ꯌꯥꯝꯗꯕꯒꯤ ꯊꯣꯏꯗꯣꯛꯄ ꯃꯊꯧ ꯇꯥꯗꯦꯅ ꯂꯧꯖꯩ꯫ ꯃꯔꯝꯗꯤ ꯐꯤꯕꯝꯁꯤꯅꯅꯤ꯫ ꯑꯩꯈꯣꯏ ꯂꯩꯔꯤꯕ ꯐꯤꯕꯝꯁꯤꯗ ꯑꯩꯈꯣꯏ ꯂꯦꯡꯕꯤꯔꯛꯂꯤꯕ ꯑꯩꯈꯣꯏꯒꯤ ꯃꯦꯗꯤꯌꯥꯒꯤ ꯏꯆꯤꯟ ꯏꯅꯥꯎꯁꯤꯡꯁꯤꯅ ꯂꯣꯏꯅꯃꯛ ꯑꯩꯈꯣꯏ ꯁꯤꯟ ꯊꯨꯡꯅ ꯃꯤꯌꯥꯝꯗ ꯈꯪꯍꯟꯕꯒꯤ ꯇꯥꯟꯖꯥꯗꯨ ꯗꯥꯏꯇ ꯂꯧꯕꯤꯔꯒꯗꯧꯕꯅꯤ꯫ ꯁꯤꯒꯤ ꯌꯥꯝ ꯅꯨꯡꯉꯥꯏꯖꯕꯗꯅꯤ꯫ ꯑꯗꯨꯅ ꯑꯩꯅ ꯇꯦꯟꯇꯛꯅ ꯀꯤꯅꯣꯠꯀꯤ ꯁꯔꯨꯛ ꯑꯃ ꯑꯣꯏꯅ ꯊꯝꯖꯔꯕꯗ, ꯍꯧꯖꯤꯛ ꯍꯧꯖꯤꯛ ꯑꯩꯈꯣꯏꯒꯤ ꯁ꯭ꯀꯨꯜꯁꯤꯗ ꯍꯧꯖꯤꯛ ꯐꯥꯎꯕꯗ ꯂꯩꯔꯤꯕ ꯁ꯭ꯀꯨꯜꯁꯤꯒꯤ ꯄꯣꯖꯤꯁꯟ ꯍꯥꯏꯕ ꯇꯥꯔꯦ, ꯍꯧꯈꯤꯕ 2014ꯗ ꯂꯣꯏꯇꯣꯡꯕꯝ ꯕꯤꯗ꯭ꯌꯥꯁꯥꯒꯔ ꯃꯍꯥꯛꯅ ꯅꯥꯏꯟ ꯄꯣꯖꯤꯁꯟ ꯍꯣꯜꯗꯔ ꯑꯣꯏꯗꯨꯅ ꯁ꯭ꯀꯨꯜꯁꯤꯒꯤ ꯃꯥꯏ ꯄꯨꯕꯤꯔꯛꯈꯤ꯫ ꯑꯗꯨꯒꯤ ꯃꯊꯪꯗ ꯑꯃꯨꯛ ꯃꯃꯥꯡꯒꯤ ꯆꯍꯤ 2019 ꯑꯁꯤꯗ ꯋꯥꯍꯦꯡꯕꯝ ꯁꯅꯥꯃꯨꯊꯨꯝ, ꯃꯁꯤ ꯁ꯭ꯀꯨꯜ ꯃꯤ ꯇꯦꯔꯥꯈꯥꯗꯒꯤꯅꯤ꯫ ꯃꯥꯅꯁꯨ ꯑꯃꯨꯛ ꯑꯩꯈꯣꯏꯒꯤ ꯁꯚꯦꯟ ꯄꯣꯖꯤꯁꯟ ꯍꯣꯜꯗꯔ ꯑꯣꯏꯕꯤꯗꯨꯅ ꯁ꯭ꯀꯨꯜꯁꯤꯒꯤ ꯑꯃꯗꯤ ꯂꯝꯗꯝꯁꯤꯒꯤ ꯃꯥꯏ ꯄꯨꯕꯤꯔꯛꯏ꯫ ꯉꯁꯤꯃꯛꯁꯨ ꯂꯦꯡꯁꯤꯟꯕꯤꯔꯤꯕ ꯑꯩꯈꯣꯏ ꯏꯀꯥꯏ ꯈꯨꯝꯅꯖꯕ, ꯑꯩꯒꯤ ꯁꯥꯇ꯭ꯔ ꯑꯣꯏꯔꯒꯁꯨ ꯑꯩ ꯏꯀꯥꯏ ꯈꯨꯝꯅꯖꯔꯤ, ꯁ꯭ꯔꯤ ꯋꯥꯍꯦꯡꯕꯝ ꯊꯣꯏꯍꯦꯟꯕ ꯁꯤꯡꯍ, ꯃꯥꯅ ꯉꯁꯤ ꯍꯟꯗꯛꯇ ꯍꯥꯏꯗꯣꯛꯈꯤꯕ ꯍꯥꯏ ꯁ꯭ꯀꯨꯜ ꯌꯨꯅꯤꯌꯟ ꯁꯥꯔꯇꯤꯐꯤꯀꯦꯠ ꯑꯦꯛꯖꯥꯃꯤꯅꯦꯁꯟꯁꯤꯗ ꯅꯤꯄꯥꯟꯁꯨꯕ ꯄꯣꯖꯤꯁꯟ ꯂꯥꯛꯇꯨꯅ ꯁ꯭ꯀꯨꯜꯁꯤꯒꯤ, ꯑꯩꯈꯣꯏ ꯂꯝꯗꯝꯁꯤꯒꯤ ꯃꯥꯏ ꯄꯨꯕꯤꯔꯛꯇꯨꯅ ꯁ꯭ꯀꯨꯜꯁꯤꯒꯤ ꯑꯣꯖꯥꯁꯤꯡ, ꯑꯗꯨꯒ ꯂꯝꯗꯝꯁꯤꯒꯤ ꯄ꯭ꯔꯖꯥ ꯈ꯭ꯋꯥꯏ ꯈꯨꯗꯤꯡꯃꯛꯄꯨ ꯑꯩꯈꯣꯏ ꯃꯤꯌꯥꯝꯗ ꯑꯩꯈꯣꯏ ꯏꯖꯨꯀꯦꯁꯟꯒꯤ ꯑꯉꯥꯡꯁꯤꯡ ꯇꯨꯡꯗ ꯍꯧꯔꯛꯂꯤꯕ ꯃꯌꯥꯝꯁꯤꯡꯁꯤꯗ ꯑꯩꯈꯣꯏ ꯂꯝꯖꯤꯡ ꯂꯝꯇꯥꯛꯄ ꯑꯣꯏꯕꯁꯤꯡꯒꯤ ꯃꯔꯛꯇ ꯇꯣꯝꯊꯤꯟ ꯑꯃꯁꯨ ꯑꯣꯏꯕꯤꯔꯤ꯫ ꯁꯨꯃꯥꯏꯅ ꯑꯩꯈꯣꯏꯅ ꯁ꯭ꯀꯨꯜꯁꯤꯒꯤ ꯇꯥꯡꯀꯛ ꯑꯣꯏꯅ ꯂꯥꯛꯄꯁꯤꯗ ꯑꯩꯈꯣꯏ ꯁ꯭ꯀꯨꯜ ꯀꯥꯔꯤꯉꯩ ꯃꯇꯝ ꯌꯥꯝꯅ ꯅꯣꯔꯃꯦꯜ ꯂꯩꯕ ꯃꯇꯝꯗ ꯑꯣꯏꯔꯒꯗꯤ ꯑꯩꯈꯣꯏꯅ ꯁꯥꯇ꯭ꯔꯁꯤꯡ ꯌꯥꯎꯔꯒ ꯍꯦꯛ ꯄ꯭ꯔꯣꯒ꯭ꯔꯥꯝꯁꯤ ꯁꯤꯟꯖꯩ꯫ ꯑꯩꯈꯣꯏꯒꯤ ꯅꯣꯔꯃꯦꯜ ꯄ꯭ꯔꯣꯒ꯭ꯔꯥꯝ ꯑꯣꯏꯅ ꯑꯩꯈꯣꯏ ꯌꯥꯝ ꯁꯥꯡꯅ ꯑꯩꯅ ꯍꯥꯏꯗ꯭ꯔꯒꯁꯨ ꯃꯥꯅ ꯁ꯭ꯀꯨꯜꯁꯤꯗ ꯇꯝꯕ ꯍꯧꯔꯛꯄꯗꯒꯤ ꯑꯗꯨꯝ ꯃꯣꯡ ꯍꯥꯗꯕ, ꯏꯪ ꯇꯞꯄ, ꯃꯥꯒꯤ ꯆꯠꯆꯔꯤꯕ ꯃꯥꯒꯤ ꯁ꯭ꯇꯗꯤ ꯂꯥꯏꯟꯗꯨꯗ ꯏꯪ ꯇꯞꯅ ꯑꯣꯖꯥꯁꯤꯡꯗ ꯊꯛꯁꯤ ꯈꯥꯁꯤ ꯕꯦꯕꯥꯔ, ꯃꯃꯥꯟꯅꯕꯁꯤꯡ ꯂꯣꯏꯅꯕꯗ ꯊꯛꯁꯤ ꯈꯥꯁꯤ ꯕꯦꯕꯥꯔ ꯌꯥꯝꯅ ꯂꯩꯕ, ꯑꯗꯨꯒꯨꯝꯕ ꯌꯥꯝꯅ ꯆꯤꯡ ꯂꯦꯝꯕ ꯑꯗꯨꯒꯨꯝꯕ ꯁꯥꯇ꯭ꯔ ꯃꯍꯩꯔꯣꯏꯁꯤꯡꯗꯒꯤ ꯑꯃꯅꯤ꯫ ꯃꯍꯥꯛꯅ ꯁꯣꯏꯗꯅꯃꯛꯀꯤ ꯑꯩꯈꯣꯏꯅ ꯁꯥꯟꯅ ꯌꯦꯡꯖꯔꯕꯗ ꯇꯨꯡꯒꯤ ꯑꯁꯥꯗ ꯂꯝꯗꯝꯁꯤꯒꯤ ꯑꯆꯧꯕ ꯃꯥꯏ ꯄꯨꯕꯤꯔꯛꯀꯅꯤ ꯍꯥꯏꯕꯒꯤ ꯊꯥꯖꯕꯗꯨ ꯊꯝꯖꯔꯤ꯫ ꯂꯣꯏꯅ ꯂꯣꯏꯅꯅ ꯅꯍꯥꯛꯅ ꯈꯪꯒꯗꯕꯗꯤ ꯅꯍꯥꯛꯀꯤ ꯁ꯭ꯇꯦꯞ, ꯍꯧꯖꯤꯛ ꯅꯍꯥꯛꯀꯤ ꯈꯣꯡꯊꯥꯡ, ꯌꯥꯝꯅ ꯆꯨꯝꯕ ꯈꯣꯡꯊꯥꯡ ꯑꯃꯗꯤ ꯅꯪꯒꯤ ꯖꯥꯇ꯭ꯔꯥ ꯇꯧꯕꯗ ꯑꯆꯨꯝꯕ ꯈꯣꯡꯊꯥꯡ ꯑꯃꯗꯤ ꯑꯣꯏꯔꯕꯅꯤ꯫ ꯑꯗꯨꯅ ꯊꯥꯡꯉꯤꯕ ꯈꯣꯡꯊꯥꯡꯁꯦ ꯃꯁꯤꯗꯒꯤ ꯃꯥꯏꯀꯩ ꯆꯨꯝꯅ ꯅꯪꯒꯤ ꯇꯨꯡꯒꯤ ꯑꯁꯥꯡꯕ ꯂꯝꯕꯤꯗꯨꯗ ꯃꯥꯏ ꯄꯥꯛꯄ ꯑꯣꯏꯔꯛꯇꯨꯅ ꯂꯝꯗꯝꯁꯤꯒꯤ ꯃꯥꯏ ꯄꯨꯔꯛꯄ, ꯁ꯭ꯇꯦꯠꯁꯤꯒꯤ ꯃꯥꯏ ꯄꯨꯔꯛꯄ, ꯑꯩꯈꯣꯏꯒꯤ ꯅꯦꯁꯟꯁꯤꯒꯤ ꯃꯥꯏ ꯄꯨꯔꯛꯄ ꯑꯣꯏꯗꯨꯅ ꯄ꯭ꯔꯤꯊꯤꯕꯤꯗ ꯊꯣꯏꯍꯦꯟꯕ ꯀꯅꯥꯅꯣ, ꯊꯣꯏꯍꯦꯟꯕꯅ ꯀꯔꯤ ꯇꯧꯔꯤ ꯍꯥꯏꯕꯗꯨ ꯈꯪꯅꯅꯕꯒꯤ ꯇꯥꯟꯖꯥꯗꯣ ꯁꯣꯏꯗꯅ ꯂꯧꯔꯛꯄ ꯑꯣꯏꯁꯅꯨ꯫ ꯂꯥꯛꯀꯗꯧꯔꯤꯕ ꯃꯇꯨꯡꯒꯤ ꯇꯣꯉꯥꯟ ꯇꯣꯉꯥꯟꯕ ꯁꯦ ꯀꯥꯎꯟꯁꯤꯜꯒꯤ ꯄꯔꯤꯈꯥ ꯅꯠꯇ꯭ꯔꯒꯅ CBSEꯒꯤ ꯄꯔꯤꯈꯥ ꯑꯣꯏꯕ ꯌꯥꯏ, ꯅꯪꯅ ꯇꯝꯖꯔꯨꯕꯗꯨꯗ ꯑꯗꯨꯒꯨꯝꯕ ꯕꯣꯔꯗꯇꯨꯒꯤ ꯂꯣꯏꯅ ꯂꯣꯏꯅꯅ ꯌꯨꯅꯤꯚꯔꯁꯤꯇꯤꯒꯤ ꯇꯣꯉꯥꯟ ꯇꯣꯉꯥꯟꯕ ꯄꯔꯤꯈꯥꯁꯤꯡ, ꯑꯗꯨꯒ ꯄꯕ꯭ꯂꯤꯛ ꯑꯦꯛꯖꯥꯝꯁꯤꯡꯗ ꯅꯪꯅ ꯈꯟꯖꯔꯨꯕꯁꯤꯡ ꯑꯗꯨꯗ ꯃꯥꯏ ꯄꯥꯛꯄ, ꯅꯤꯡꯕ ꯊꯨꯡꯕ, ꯃꯤꯊꯣꯏ ꯃꯤꯍꯦꯟꯕ ꯑꯣꯏꯁꯅꯨ ꯍꯥꯏꯕꯁꯤ ꯑꯣꯖꯥꯁꯤꯡ ꯑꯃꯗꯤ ꯁ꯭ꯀꯨꯜ ꯃꯦꯅꯦꯖꯤꯡ ꯀꯃꯤꯇꯤꯒꯤ ꯃꯍꯨꯠ ꯁꯤꯟꯖꯔꯒ, ꯂꯥꯛꯆꯔꯤꯕ ꯄꯦꯔꯦꯟꯠꯁꯤꯡꯒꯤ ꯃꯍꯨꯠ ꯁꯤꯟꯖꯔꯒ, ꯏꯁꯣꯔꯒꯤ ꯃꯐꯝꯗ ꯊꯝꯖꯕ ꯂꯣꯏꯅꯅ ꯑꯩꯒꯤ ꯋꯥꯐꯝꯁꯤ ꯃꯇꯥꯡ ꯁ꯭ꯋꯥꯏꯗ ꯇꯦꯟꯁꯤꯟꯖꯔꯤ꯫ Thank you. First teaching staff for ꯉꯁꯤꯒꯤ ꯊꯧꯔꯝꯁꯤ ꯄꯥꯡꯊꯣꯛꯄꯤꯔꯤꯕ ꯑꯩꯈꯣꯏꯒꯤ ꯁꯥꯔ ꯁꯦꯀ꯭ꯔꯦꯇꯔꯤ ꯑꯃꯗꯤ ꯇꯤꯆꯤꯡ ꯁ꯭ꯇꯥꯐꯄꯨ ꯑꯩꯅ ꯑꯍꯥꯟꯕꯃꯛꯇꯗ ꯈꯣꯡꯅ ꯈꯨꯔꯨꯝꯖꯔꯤ꯫ ꯑꯩꯅ ꯉꯁꯤ ꯐꯪꯂꯛꯏꯕ ꯑꯦꯆꯤꯞꯃꯦꯟꯁꯤꯒꯤꯗꯃꯛꯇ ꯑꯩꯅ ꯏꯁꯣꯔ ꯑꯃꯗꯤ ꯑꯩꯒꯤ ꯄꯦꯔꯦꯟꯠꯁ, ꯑꯗꯨꯒ ꯇꯤꯆꯔꯁ, ꯔꯤꯂꯦꯇꯤꯚꯁ, ꯑꯗꯨꯒ ꯑꯩꯒꯤ ꯐ꯭ꯔꯦꯟꯁ, ꯑꯩꯕꯨ ꯄꯣꯖꯤꯇꯤꯚꯂꯤ ꯑꯣꯏꯅ ꯁꯞꯄꯣꯔꯠ ꯇꯧꯕꯤꯔꯛꯈꯤꯕꯁꯤꯡꯕꯨ ꯑꯍꯥꯟꯕꯃꯛꯇꯗ ꯑꯩꯅ ꯃꯈꯣꯏꯕꯨ ꯏꯀꯥꯏ ꯈꯨꯝꯅꯕ ꯎꯠꯆꯔꯤ꯫ ꯑꯗꯨꯒ ꯑꯩꯅ ꯑꯩꯒꯤ ꯖꯨꯅꯤꯌꯔꯁꯤꯡꯗ ꯍꯥꯏꯅꯤꯡꯕ ꯑꯣꯏꯈ꯭ꯔꯦ, ꯑꯗꯨꯅ ꯁ꯭ꯃꯥꯔꯠ ꯋꯥꯔꯛ ꯑꯣꯏꯅ ꯇꯧꯔꯒ ꯁ꯭ꯀꯨꯜꯗꯒꯤ ꯑꯣꯖꯥꯅ ꯇꯥꯛꯄꯤꯔꯛꯄ ꯄꯔꯥꯁꯤꯡꯗꯣ ꯑꯗꯨꯝ ꯔꯤꯚꯥꯏꯁ ꯇꯧꯕꯤꯔꯒ ꯃꯃꯨꯠ ꯇꯥꯅ ꯈꯪꯕꯤꯔꯒꯗꯤ ꯑꯗꯨꯝ ꯑꯩꯅ ꯐꯪꯂꯤꯕꯁꯤꯗꯒꯤ ꯍꯦꯟꯅ ꯐꯪꯕ ꯉꯝꯒꯅꯤ ꯍꯥꯏꯖꯅꯤꯡꯉꯤ꯫ ꯑꯗꯨꯒ ꯑꯩꯒꯤ ꯇꯨꯡꯒꯤ ꯑꯣꯏꯅ ꯑꯩꯅ ꯍꯥꯏꯅꯤꯡꯕꯗꯤ ꯑꯩꯁꯦ UPSCꯒꯤ ꯑꯦꯛꯖꯥꯝ ꯄꯥꯔꯇꯤꯁꯤꯄꯦꯠ ꯇꯧꯔꯒ ꯁꯤꯚꯤꯜ ꯁꯔꯚꯦꯟꯠ ꯑꯃ ꯑꯣꯏꯅ ꯊꯕꯛ ꯇꯧꯔꯒ ꯂꯩꯕꯥꯛ ꯑꯁꯤꯒꯤ ꯑꯃꯗꯤ ꯃꯌꯥꯝꯒꯤ ꯆꯥꯎꯈꯠꯅꯕ ꯊꯕꯛ ꯇꯧꯖꯅꯤꯡꯉꯤ ꯍꯥꯏꯕ ꯃꯇꯥꯡ ꯑꯁꯤꯗ ꯂꯣꯏꯁꯤꯟꯖꯔꯦ꯫ ꯌꯥꯝꯅ ꯅꯨꯡꯉꯥꯏꯖꯕꯒꯤ ꯃꯔꯨꯑꯣꯏꯕ ꯇꯥꯡꯀꯛ ꯑꯃꯅꯤ꯫ ꯄꯨꯟꯁꯤꯗ ꯑꯁꯤꯒꯨꯝꯂꯕ ꯑꯩꯅ ꯃꯤꯔꯛ ꯇꯤꯜꯂꯛꯇꯦ꯫ ꯑꯁꯥꯁꯦ ꯊꯝꯖꯔꯨꯗꯕꯅꯤ꯫ ꯑꯗꯨꯕꯨ ꯃꯤꯌꯥꯝ ꯃꯥꯡꯗ ꯄꯨꯊꯣꯛꯄꯤꯗꯨꯅ ꯁꯛ ꯇꯥꯛꯄꯤꯕꯁꯦ ꯏꯆꯥꯃꯛ ꯑꯣꯏꯖꯔꯒꯁꯨ ꯑꯩꯒꯤ ꯏꯆꯥꯁꯦ ꯑꯩ ꯈꯪꯗꯦ, ꯏꯁꯣꯔꯅꯤ ꯍꯥꯏꯅ ꯈꯟꯖꯩ꯫ ꯑꯗꯨꯅ ꯑꯃꯔꯣꯝꯗ ꯑꯩꯒꯤ ꯏꯆꯥꯅ ꯐꯪꯂꯤꯕ ꯈꯨꯗꯣꯡꯆꯥꯕꯁꯦ ꯇꯁꯦꯡꯕꯗꯤ ꯑꯩꯈꯣꯏꯒꯤ ꯍꯣꯠꯅꯖꯃꯟꯒꯤ ꯃꯄꯥꯟꯗꯤ ꯅꯠꯇꯦ꯫ ꯑꯩꯈꯣꯏ ꯇꯁꯦꯡꯅ ꯍꯥꯏꯖꯕꯗ ꯏꯀꯥꯏ ꯈꯨꯝꯅꯖꯔꯤꯕ ꯁꯅꯥꯇꯣꯝꯕꯤ ꯑꯣꯔꯤꯌꯦꯟꯇꯦꯜ ꯏꯪꯂꯤꯁ ꯁ꯭ꯀꯨꯜꯒꯤ ꯇꯤꯆꯤꯡ ꯁ꯭ꯇꯥꯐ ꯑꯃꯗꯤ ꯑꯩꯅ ꯌꯥꯝꯅ ꯏꯀꯥꯏ ꯈꯨꯝꯅꯖꯔꯤꯕ ꯑꯩꯈꯣꯏ ꯁ꯭ꯀꯨꯜ ꯑꯁꯤꯃꯛꯀꯤ ꯐꯥꯎꯟꯗꯔ ꯑꯣꯏꯔꯤꯕ ꯑꯩꯒꯤ ꯏꯅꯥꯎ ꯍꯥꯏꯕ ꯇꯥꯔꯦ, ꯐꯥꯎꯟꯗꯔ ꯑꯣꯏꯔꯤꯕ ꯅꯣꯡꯃꯥꯏꯊꯦꯝ ꯁꯥꯟꯇ, ꯄ꯭ꯔꯁꯤꯗꯦꯟꯠ ꯑꯦꯋꯥꯔꯗꯤ, ꯑꯩꯅ ꯈꯨꯗꯤꯡꯃꯛꯄꯨ ꯊꯥꯒꯠꯆꯕꯒ ꯂꯣꯏꯅꯅ ꯑꯩ ꯁꯥꯔ ꯁꯥꯟꯇꯕꯨ ꯑꯩ ꯌꯥꯝꯅ ꯃꯔꯨ ꯑꯣꯏꯅ ꯏꯀꯥꯏ ꯈꯨꯝꯅꯕ ꯎꯠꯆꯩ꯫ ꯃꯔꯝꯗꯤ ꯀꯨꯝꯕꯤ ꯑꯅꯧꯕꯒꯤ ꯄ꯭ꯔꯥꯏꯚꯦꯠ ꯁ꯭ꯀꯨꯜ ꯃꯌꯥꯝ ꯑꯃ ꯑꯩꯈꯣꯏ ꯑꯣꯔꯒꯅꯥꯏꯖ ꯇꯧꯕ ꯑꯩꯈꯣꯏ ꯎꯖꯩ꯫ ꯇꯣꯉꯥꯟ ꯇꯣꯉꯥꯟꯕ ꯄ꯭ꯔꯥꯏꯚꯦꯠ ꯁ꯭ꯀꯨꯜꯒꯤ ꯇꯣꯉꯥꯟ ꯇꯣꯉꯥꯟꯕ ꯐꯥꯎꯟꯗꯔꯁꯤꯡ ꯂꯩ꯫ ꯃꯈꯣꯏꯁꯨ ꯑꯐꯕ ꯑꯗꯨꯝ ꯑꯣꯏꯔꯝꯒꯅꯤ, ꯑꯗꯨꯕꯨ ꯑꯩꯈꯣꯏꯅ ꯃꯈꯣꯏꯕꯨ ꯊꯦꯡꯅꯔꯨꯗꯕꯅꯤꯅ ꯁꯥꯔ ꯁꯥꯟꯇꯕꯨꯗꯤ ꯑꯩꯅ ꯌꯥꯝꯅ ꯂꯨꯅ ꯈꯟꯖꯩ꯫ ꯃꯔꯝꯗꯤ ꯁ꯭ꯀꯨꯜ ꯑꯁꯤꯗ ꯐꯒꯠꯂꯛꯂꯤꯕ ꯁꯥꯇ꯭ꯔ ꯈꯨꯗꯤꯡꯃꯛ ꯃꯥꯒꯤ ꯍꯦꯛ ꯄꯣꯛꯄ ꯃꯆꯥꯗꯒꯤ ꯍꯦꯟꯕ ꯌꯥꯝꯅ ꯂꯨꯅ ꯇꯧꯖꯕ ꯑꯗꯨꯒꯨꯝꯂꯕ ꯐꯥꯎꯟꯗꯔꯁꯦ ꯑꯩꯒꯤ ꯄꯨꯟꯁꯤꯗ ꯁꯥꯔ ꯁꯥꯟꯇꯅ ꯑꯍꯥꯟꯕ ꯑꯣꯏꯅ ꯑꯩ ꯎꯖꯩ꯫ ꯑꯗꯨ ꯑꯩꯒꯤꯗꯤ ꯌꯥꯝꯅ ꯊꯣꯛꯆꯕ ꯑꯁꯤꯒꯨꯝꯂꯕ ꯐꯦꯂꯤꯁꯤꯇꯦꯁꯟ ꯐꯪꯁꯟ ꯑꯁꯤ ꯑꯩꯉꯣꯟꯗ ꯇꯥꯡꯖꯔꯒꯁꯨ ꯀꯨꯝꯕꯤꯒꯤ ꯑꯣꯔꯤꯌꯦꯟꯇꯦꯜ ꯏꯪꯂꯤꯁ ꯁ꯭ꯀꯨꯜ ꯑꯁꯤꯗꯗꯤ ꯃꯁꯤꯡ ꯊꯤꯉꯝꯗꯅ ꯄꯥꯡꯊꯣꯛꯈ꯭ꯔꯕ ꯑꯗꯨꯒꯨꯝꯕ ꯄ꯭ꯔꯣꯒ꯭ꯔꯥꯝ ꯑꯃꯅꯤ꯫ ꯍꯥꯏꯖꯕꯗꯤ ꯃꯥꯡꯖꯧꯅꯅ ꯑꯩꯈꯣꯏꯅ ꯁꯥꯔ ꯐꯥꯎꯟꯗꯔꯅ ꯄꯟꯕꯤꯈ꯭ꯔꯦ, ꯑꯩꯈꯣꯏ ꯂꯩꯇꯣꯡꯕꯒꯤ ꯕꯤꯗ꯭ꯌꯥꯆꯟꯗ꯭ꯔ, ꯕꯤꯗ꯭ꯌꯥꯁꯥꯒꯔ, ꯑꯣꯖꯥ ꯁꯥꯟꯇ ꯑꯃꯗꯤ ꯑꯣꯔꯤꯌꯦꯟꯇꯦꯜ ꯏꯪꯂꯤꯁ ꯁ꯭ꯀꯨꯜꯒꯤ ꯑꯣꯖꯥ ꯃꯌꯥꯝꯅ ꯑꯩꯒꯤ ꯏꯆꯥꯒꯤ ꯁꯣꯏꯒꯗꯕ ꯈꯣꯡꯊꯥꯡ ꯈꯨꯗꯤꯡ ꯁꯦꯝꯒꯠꯄꯤꯗꯨꯅ ꯉꯁꯤꯗꯤ ꯄꯥꯛꯂꯕ ISTV ꯑꯃꯗꯤ ꯇꯣꯝ TV ꯀꯌꯥꯒꯤ ꯃꯃꯥꯡꯗ ꯋꯥꯍꯩ ꯈꯔꯁꯤ ꯊꯝꯖꯕ ꯐꯪꯕꯁꯦ ꯑꯩ ꯄꯣꯛꯄꯗꯒꯤ ꯃꯍꯩ ꯌꯥꯜꯂꯦ ꯍꯥꯏꯅ ꯈꯟꯖꯩ꯫ ꯑꯗꯨꯕꯨ ꯏꯆꯥꯁꯤꯡꯁꯦ ꯃꯥ ꯈꯛꯇ ꯅꯠꯇꯦ ꯑꯩꯅ ꯁꯦꯝꯖꯔꯛꯄꯗ꯫ ꯏꯆꯥ ꯃꯉꯥꯁꯤ ꯆꯞ ꯃꯥꯟꯅꯕ ꯃꯤꯠꯌꯦꯡ ꯁꯦꯝꯅꯕ ꯍꯣꯠꯅꯕꯗ ꯑꯩꯅ ꯋꯥꯈꯤꯕ ꯃꯌꯥꯝꯁꯦ ꯑꯩ ꯈꯛꯇꯒꯤ ꯏꯔꯅꯥꯏꯅꯤ꯫ ꯃꯄꯥꯅ ꯇꯥꯜꯂꯛꯄ ꯄꯩꯁꯥꯅ ꯀꯣꯟꯅꯗꯗꯅ ꯑꯩꯅ ꯋꯥꯈꯤꯕ ꯃꯌꯥꯝ, ꯏꯆꯥꯁꯤꯡꯁꯤꯒꯤ ꯀꯣꯟꯅꯅꯕ ꯁꯤꯟꯕꯗ ꯋꯥꯈꯤꯕ ꯊꯦꯡꯅꯈꯤꯕ ꯑꯩꯒꯤ ꯐꯖꯈ꯭ꯔꯕ ꯃꯤꯡꯆꯠ ꯀꯌꯥꯁꯨ ꯐꯪꯈ꯭ꯔꯦ꯫ ꯃꯅꯤꯄꯨꯔꯗ ꯐꯥꯎꯔꯕ ꯏꯕꯦꯟꯅꯤ ꯍꯥꯏꯕ ꯃꯤꯡꯊꯣꯟ ꯀꯌꯥꯁꯨ ꯐꯪꯈ꯭ꯔꯕꯅꯤ꯫ ꯑꯗꯨ ꯊꯃꯣꯏꯗ ꯈꯨꯗꯨꯝꯅ ꯆꯦꯠꯅ ꯂꯨꯞꯇꯅ ꯉꯁꯤ ꯈꯥꯡꯅ ꯂꯥꯛꯏ꯫ ꯑꯗꯨꯕꯨ ꯉꯁꯤꯗꯤ ꯏꯀꯥꯏꯕ ꯑꯋꯥꯕ ꯃꯌꯥꯝꯗꯨ ꯏꯆꯥꯅꯨꯄꯥꯅ ꯀꯣꯛꯊꯛꯇꯒꯤ ꯊꯥꯡꯊꯈ꯭ꯔꯦ꯫ ꯑꯩꯒꯤ ꯉꯁꯤꯗꯤ ꯃꯥꯂꯦꯝꯁꯤꯗ ꯃꯃꯥ ꯑꯃ ꯑꯣꯏꯕꯒꯤ ꯃꯇꯤꯛ ꯆꯥꯔꯕ꯭ꯔꯥ ꯍꯥꯏꯅ ꯑꯩꯒꯤ ꯊꯃꯣꯏꯁꯤꯗ ꯄꯦꯟꯖꯔꯦ꯫ ꯑꯗꯨꯕꯨ ꯃꯈꯥ ꯇꯥꯔꯛꯄꯗꯁꯨ ꯑꯩꯒꯤ ꯅꯨꯡꯁꯤꯔꯕ ꯑꯣꯖꯥꯁꯤꯡ ꯑꯃꯗꯤ ꯑꯩꯒꯤ ꯅꯨꯡꯁꯤꯔꯕ ꯐꯥꯎꯟꯗꯔ ꯑꯣꯖꯥ ꯁꯥꯟꯇꯅ ꯑꯩꯒꯤ ꯏꯆꯥꯗꯒꯤ ꯍꯦꯟꯕ ꯀꯌꯥ ꯀꯌꯥ ꯄꯨꯊꯣꯛꯇꯨꯅ ꯃꯥꯂꯦꯝꯁꯤꯗ ꯃꯁꯛ ꯅꯥꯏꯔꯕ ꯑꯉꯝ ꯑꯊꯧ ꯀꯌꯥ ꯄꯨꯊꯣꯛꯂꯛꯀꯅꯤ ꯍꯥꯏꯕꯁꯤ ꯊꯥꯖꯕ ꯐꯪꯉꯤ꯫ ꯑꯗꯨꯒ ꯑꯁꯨꯃꯥꯏꯅ ꯇꯧꯗꯅ ꯑꯩꯒꯤ ꯏꯆꯥꯁꯨ ꯑꯍꯥꯟꯕ ꯐꯪꯖꯩ꯫ ꯅꯪ ꯀꯩꯅꯣ ꯍꯥꯏꯕ ꯌꯥꯔꯣꯏ, ꯑꯗꯨꯕꯨ ꯑꯩꯗꯤ ꯏꯊꯟꯇ ꯋꯥꯖꯕꯅꯤ ꯍꯥꯏꯕ ꯋꯥꯐꯝꯁꯤꯗ ꯑꯩꯒꯤ ꯊꯃꯣꯏꯗ ꯂꯣꯠꯇꯨꯅ ꯊꯝꯈꯤꯕꯅꯤ꯫ ꯑꯩꯗꯤ ꯋꯥ ꯉꯥꯡꯕꯁꯨ ꯀꯌꯥ ꯍꯩꯇꯦ꯫ ꯑꯁꯤ ꯍꯥꯏꯔꯒ ꯃꯈꯥ ꯇꯥꯕ ꯑꯉꯥꯡ ꯑꯐꯕ ꯃꯌꯥꯝ ꯄꯨꯊꯣꯛꯄꯗ ꯑꯣꯖꯥꯁꯤꯡ ꯊꯧꯅꯥ ꯍꯟꯕꯤꯒꯅꯨ ꯍꯥꯏꯔꯒ ꯂꯣꯏꯁꯤꯟꯖꯔꯒꯦ꯫ ꯑꯐꯕ, ꯃꯈꯣꯏꯒꯨꯝꯕ ꯑꯐꯕ ꯁꯥꯇ꯭ꯔꯁꯦ ꯃꯊꯪ ꯃꯊꯪ ꯄꯨꯊꯣꯛꯑꯒ ꯃꯌꯥꯝꯒꯤ ꯑꯐꯕ ꯁꯦꯕꯥ ꯇꯧꯕ ꯑꯣꯏꯁꯅꯨ꯫ ꯁꯤ ꯍꯥꯏꯔꯒ ꯏꯟꯚꯥꯏꯇꯦꯗꯁꯤꯡꯕꯨ ꯑꯩꯅ ꯑꯍꯥꯟꯕꯗ ꯈꯨꯔꯨꯝꯖꯔꯤ꯫ ꯁ꯭ꯀꯨꯜ ꯑꯁꯤꯒꯤ ꯄꯣꯖꯤꯁꯟ ꯍꯣꯜꯗꯔ ꯑꯍꯨꯝ ꯄꯨꯊꯣꯛꯈ꯭ꯔꯦ꯫ ꯑꯗꯨꯅ ꯑꯩꯅ ꯍꯥꯏꯖꯅꯤꯡꯕꯗꯤ, ꯃꯊꯪ ꯆꯍꯤꯗ ꯑꯣꯖꯥꯁꯤꯡꯅ ꯃꯊꯪꯒꯤ ꯂꯥꯛꯀꯗꯧꯔꯤꯕ ꯀꯝꯄꯤꯇꯤꯁꯟ ꯑꯁꯤꯗꯁꯨ ꯍꯧꯖꯤꯛ ꯑꯩꯠ ꯄꯣꯖꯤꯁꯟ ꯇꯥꯔꯤꯕ ꯑꯉꯥꯡꯁꯤꯗꯒꯤ ꯑꯃꯨꯛ ꯑꯐꯕ 1, 2, 3 ꯐꯥꯎꯗ ꯄꯣꯖꯤꯁꯟ ꯂꯧꯕ ꯉꯝꯅꯕ ꯑꯣꯖꯥꯁꯤꯡꯅ ꯀꯟꯅ ꯍꯣꯠꯅꯕꯤꯗꯨꯅ ꯀꯨꯝꯕꯤꯒꯤ ꯃꯥꯏ ꯑꯃꯗꯤ ꯁ꯭ꯀꯨꯜ ꯑꯁꯤꯒꯤ ꯃꯥꯏ ꯄꯨꯔꯛꯇꯨꯅ, ꯑꯐꯕ ꯂꯝꯗꯝ ꯑꯁꯤꯒꯤ ꯃꯤꯡꯆꯠ, ꯁ꯭ꯇꯦꯠꯁꯤꯒꯤ ꯃꯤꯡꯆꯠ ꯄꯨꯔꯛꯄ ꯑꯣꯏꯕꯤꯌꯨ ꯍꯥꯏꯗꯨꯅ ꯁꯤ ꯋꯥꯐꯝ ꯑꯁꯤ ꯍꯥꯏꯖꯔꯒ ꯑꯩ ꯇꯨꯡꯗꯁꯨ ꯆꯍꯤ ꯈꯨꯗꯤꯡꯒꯤ ꯑꯩꯈꯣꯏ ꯄꯣꯖꯤꯁꯟꯁꯤ ꯐꯪꯂꯛꯄ ꯌꯥꯕ ꯑꯃꯠꯇ ꯂꯩ꯫ ꯃꯔꯝꯗꯤ ꯁ꯭ꯀꯨꯜꯁꯤꯒꯤ ꯑꯣꯖꯥꯁꯤꯡꯒꯤ ꯑꯦꯟꯗꯦꯕꯔ, ꯍꯣꯠꯅꯕ ꯀꯟꯕ ꯃꯌꯥꯝꯁꯤ ꯌꯦꯡꯂꯨꯔꯒ ꯁꯣꯏꯗꯅ ꯆꯍꯤ ꯈꯨꯗꯤꯡꯒꯤ ꯑꯩꯈꯣꯏ ꯀꯩꯅꯣ ꯄꯣꯖꯤꯁꯟ ꯍꯣꯜꯗꯔ ꯄꯨꯊꯣꯛꯀꯅꯤ ꯍꯥꯏꯁꯤ ꯈꯜꯂꯤ꯫ ꯂꯦꯞꯇꯅ ꯆꯍꯤ ꯑꯅꯤ ꯑꯍꯨꯝ ꯊꯪꯅ ꯊꯪꯅꯅ ꯄꯣꯖꯤꯁꯟ ꯍꯣꯜꯗꯔ ꯀꯌꯥ ꯄꯨꯊꯣꯛꯈ꯭ꯔꯦ꯫ ꯑꯗꯨꯒ ꯉꯁꯤ ꯐꯥꯎꯁꯨ ꯄꯨꯊꯣꯛꯏ꯫ ꯃꯊꯪꯗꯁꯨ ꯁꯣꯏꯗꯅ ꯄꯨꯊꯣꯔꯛꯀꯅꯤ ꯍꯥꯏꯕ ꯑꯩ ꯊꯥꯖꯕ ꯐꯪꯉꯤ꯫ ꯑꯗꯨꯅ ꯁꯨꯃꯥꯏꯅ ꯇꯧꯗꯅ ꯑꯩꯈꯣꯏ ꯁ꯭ꯇꯥꯐꯀꯤ ꯀꯣꯑꯣꯄꯔꯦꯁꯟ, ꯁ꯭ꯇꯥꯐꯅ ꯌꯥꯝ ꯋꯥꯅ ꯍꯣꯠꯅꯖꯕ, ꯑꯗꯩ ꯄꯦꯔꯦꯟꯠꯁꯤꯡꯒꯤ ꯑꯦꯟꯊꯨꯁꯤꯌꯥꯖꯝ, ꯄꯦꯔꯦꯟꯠꯁꯤꯡꯒꯤ ꯊꯋꯥꯏ ꯌꯥꯎꯕ ꯀꯌꯥ ꯃꯔꯨꯝ ꯑꯅꯤꯁꯤ ꯀꯣ-ꯄꯥꯔꯠꯅꯔ ꯑꯣꯏꯔꯒ ꯄꯨꯟꯁꯤꯟꯃꯤꯟꯅꯔꯒ ꯊꯕꯛ ꯇꯧꯃꯤꯟꯅꯔꯒꯗꯤ ꯁꯣꯏꯗꯅ ꯃꯥꯏ ꯄꯥꯛꯄ ꯃꯥꯏ ꯂꯥꯛꯀꯅꯤ꯫ ꯑꯗꯨꯅ ꯉꯁꯤꯗꯤ ꯑꯩꯈꯣꯏ ꯌꯥꯝꯅ ꯍꯔꯥꯎ ꯍꯥꯏꯕ ꯇꯥꯔꯦ꯫ ꯐꯦꯂꯤꯁꯤꯇꯦꯁꯟ ꯄ꯭ꯔꯣꯒ꯭ꯔꯥꯝꯁꯤ ꯃꯄꯨꯡꯕꯨꯗꯤ ꯐꯥꯗ꯭ꯔꯒꯁꯨ ꯁꯣꯁꯤꯌꯦꯜ ꯗꯤꯁꯇꯦꯟꯁꯤꯡ, ꯐꯤꯖꯤꯀꯦꯜ ꯗꯤꯁꯇꯦꯟꯁꯤꯡ ꯑꯣꯏꯕ ꯃꯔꯝꯅ ꯑꯣꯏꯔꯤꯕ ꯐꯤꯕꯝꯁꯤ ꯍꯥꯏꯅꯤꯡꯉꯥꯏ ꯂꯩꯇꯅ ꯊꯥꯒꯠꯅꯤꯡꯉꯥꯏ ꯑꯣꯏ꯫ ꯁꯤ ꯍꯥꯏꯔꯒ ꯑꯩ ꯇꯦꯟꯁꯤꯟꯖꯔꯒꯦ꯫ ꯑꯣꯀꯦ, thank you. ꯁꯣꯝꯗ ꯑꯃ ꯆꯪꯁꯤꯟꯕꯤꯌꯣ꯫ ꯁ꯭ꯀꯨꯜꯒꯤ ꯑꯆꯧꯕ ꯃꯅꯥꯁꯨ ꯄꯤꯔꯛꯈꯤꯅꯤꯌꯦ ꯉꯁꯤꯁꯤꯗꯤ꯫ ꯁꯥꯔ ꯈꯣꯏꯅ ꯉꯝꯖꯕ ꯈꯔ ꯂꯥꯡꯕꯅꯦ꯫ ꯁ꯭ꯀꯨꯜꯒꯤ ꯐꯥꯎꯟꯗꯦꯁꯟ ꯗꯦꯗ ꯑꯗꯨꯝ ꯑꯉꯥꯡꯁꯤꯡꯁꯤꯁꯨ ꯃꯆꯦꯁꯤꯁꯨ ꯍꯣꯠꯅꯕ ꯀꯜꯂꯦ꯫ ꯑꯗꯨ ꯇꯥꯏꯕꯆꯥꯒꯤ ꯁ꯭ꯇ꯭ꯔꯒꯜ ꯃꯔꯛꯁꯤꯗ ꯑꯉꯥꯡꯁꯤꯡꯁꯤꯅꯁꯨ ꯌꯨꯝꯒꯤ ꯑꯋꯥꯕꯁꯨ ꯈꯪꯕ, ꯀꯦꯁꯨ ꯀꯦꯗꯕ, ꯃꯧꯁꯨ ꯃꯧꯗꯕ, ꯈꯠꯁꯨ ꯈꯠꯇꯕ, ꯂꯥꯡꯁꯨ ꯂꯥꯡꯗꯕ, ꯏꯪ ꯏꯪꯅ ꯂꯥꯛꯄ꯫ ꯑꯗꯨ ꯉꯁꯤꯗꯤ ꯇꯥꯏꯕꯆꯥꯁꯨ ꯏꯇꯩꯃꯁꯨ ꯑꯅꯤꯃꯛꯁꯦ ꯑꯩꯈꯣꯏ ꯃꯌꯥꯝꯒꯤ ꯃꯃꯥꯡꯁꯤꯗ ꯁꯤ ꯏꯖꯠ ꯂꯩꯅ ꯋꯥ ꯈꯔ ꯉꯥꯡꯖꯕ, ꯀꯞꯄꯁꯨ ꯄꯨꯛꯅꯤꯡ ꯅꯨꯡꯁꯤꯅ ꯀꯞꯄ꯫